ꯃꯩꯔꯥꯕ ꯑꯃꯗꯤ ꯖꯦꯝꯁ ꯑꯦꯌꯥꯔꯄꯣꯔꯠꯇ ꯍꯦꯛ ꯊꯨꯡꯂꯕꯒ ꯃꯈꯣꯏ ꯃꯈꯣꯏꯒꯤ ꯗ꯭ꯔꯥꯏꯚꯔꯁꯤꯡꯗꯨ ꯊꯥꯗꯣꯛꯈ꯭ꯔꯒ ꯍꯦꯟꯕꯒꯤ ꯒꯥꯔꯤꯗ ꯃꯈꯣꯏ ꯑꯍꯨꯝ ꯄꯨꯟꯅ ꯄꯨꯔꯦꯟ ꯍꯣꯏꯒꯤ ꯌꯨꯝꯗ ꯂꯥꯛꯄꯅꯤ꯫ ꯒꯥꯔꯤꯗꯨꯁꯨ ꯒꯦꯠꯀꯤ ꯋꯥꯡꯃꯗ ꯈꯥꯝꯂꯝꯂꯒ ꯑꯍꯨꯝꯗꯨ ꯇꯞꯐꯤꯡ ꯇꯞꯐꯤꯡ ꯆꯪꯂꯛꯏ꯫ ꯆꯪꯂꯛꯂꯤꯕꯁꯤꯡꯗꯨ ꯎꯕꯗ ꯃꯥꯡꯒꯣꯜꯗ ꯐꯤ ꯌꯦꯡꯗꯨꯅ ꯂꯩꯔꯝꯕ ꯁꯅꯥꯔꯩꯅ, "ꯑꯩꯃꯥ, ꯍꯩꯃꯥ, ꯀꯗꯣꯝꯗꯒꯤꯅꯣ ꯏꯊꯥ ꯍꯦꯛ ꯊꯥꯖꯗ ꯏꯆꯥ ꯑꯍꯨꯝꯅ ꯍꯦꯛ ꯂꯥꯛꯏꯁꯤꯕꯣ? ꯑꯩꯃꯥ, ꯎꯈꯤꯗꯕ ꯀꯨꯏꯔꯤꯅꯤ ꯅꯣꯏꯕꯣ꯫" "ꯃꯥ, ꯑꯩꯈꯣꯏꯗꯤ ꯉꯁꯤꯗ ꯃꯅꯤꯄꯨꯔꯗ ꯊꯣꯛꯂꯛꯄꯅꯤ꯫ ꯑꯃꯁꯤꯗꯤ ꯃꯌꯨꯝꯗ ꯑꯗꯨꯝ ꯂꯩꯔꯤꯅꯤ꯫ ꯅꯣꯡꯇ ꯀꯣꯏꯊꯣꯔꯛꯇꯕ꯭ꯔꯥ ꯍꯥꯏꯁꯦ?" "ꯀꯣꯏꯔꯛꯇꯦ, ꯀꯣꯏꯔꯛꯇꯦ꯫ ꯃꯇꯣꯝꯇ ꯂꯥꯛꯄ ꯇꯟꯕꯒꯤꯔ ꯀꯩꯅꯣ? ꯅꯍꯥꯟꯋꯥꯏ ꯑꯃꯨꯔꯛꯈꯛꯇꯤ ꯂꯥꯛꯂꯝꯕꯅꯤ꯫ ꯑꯗꯨꯗꯒꯤꯅꯦ, ꯁꯨꯡꯂꯥꯛꯄꯨ ꯍꯦꯛ ꯂꯥꯛꯇ꯭ꯔꯤ꯫ ꯉꯁꯤꯗꯤ ꯏꯟꯁꯥꯡ ꯑꯍꯥꯎꯕ ꯑꯃ ꯆꯥꯔꯒ ꯍꯟꯈꯣꯀꯣ ꯅꯈꯣꯏ꯫" "ꯍꯣꯏ, ꯃꯥ꯫ ꯑꯗꯣ ꯄꯨꯔꯦꯟꯕꯨ ꯂꯩꯇꯕ꯭ꯔꯣ?" "ꯂꯩꯕꯅꯤ, ꯂꯩꯕꯅꯤ꯫ ꯃꯥꯒꯤ ꯀꯥꯗ ꯂꯩꯕꯅꯤ꯫ ꯏꯃꯥ ꯀꯧꯊꯣꯔꯛꯀꯦꯀꯣ꯫" "ꯀꯧꯔꯛꯑꯅꯨ ꯌꯥꯔꯦ, ꯃꯥ꯫ ꯑꯩꯈꯣꯏ ꯑꯗꯨꯝ ꯆꯪꯉꯒꯦ꯫ ꯃꯥ ꯅꯨꯡꯉꯥꯏꯅꯤ꯫ ꯑꯦꯌꯥꯔꯄꯣꯔꯠꯇ ꯑꯩꯈꯣꯏ ꯉꯥꯏꯔꯝꯃꯣ ꯍꯥꯏꯔꯒ ꯉꯥꯏꯔꯝꯗꯕꯤꯒ ꯇꯧꯋꯦꯕ꯫" ꯑꯁꯤ ꯍꯥꯏꯔꯒ ꯃꯩꯔꯥꯕꯗꯨ ꯐꯤꯡꯅ ꯏꯃꯨꯡꯗ ꯆꯪꯈ꯭ꯔꯦ꯫ ꯃꯔꯨꯞ ꯑꯅꯤꯗꯨꯁꯨ ꯇꯥꯟꯅꯔꯛꯏ꯫ ꯄꯨꯔꯦꯟꯅ ꯀꯥꯗ ꯐꯝꯗꯨꯅ ꯂꯩꯔꯤꯉꯩ ꯃꯤꯀꯨꯞꯇꯅꯤ ꯊꯣꯡꯂꯣꯝꯗꯒꯤ ꯁꯥꯎꯅ ꯁꯥꯐꯨ ꯀꯟꯅ ꯀꯧꯔꯛꯄꯗꯨ꯫ ꯄꯨꯔꯦꯟꯁꯨ ꯇꯨꯃꯤꯟ ꯂꯩꯔꯝꯕꯅ ꯈꯪꯅ ꯊꯣꯡ ꯑꯗꯣꯝꯗ ꯌꯦꯡꯂꯛꯏ꯫ ꯆꯪꯂꯛꯂꯤꯕꯁꯤꯡꯗꯨ ꯎꯕꯗ, "ꯆꯨꯝꯁꯤꯡꯁꯤꯅ ꯀꯃꯥꯏꯅ ꯇꯧꯔꯛꯏꯁꯤꯅ?" ꯃꯩꯔꯥꯕꯅ ꯍꯥꯟꯅ ꯃꯥꯡ ꯊꯥꯔꯒ ꯆꯪꯂꯛꯄꯅꯤ꯫ ꯇꯨꯡꯗꯅ ꯍꯦꯟꯕ ꯑꯃꯗꯤ ꯖꯦꯝꯁ ꯏꯟꯅꯔꯛꯄꯅꯤ꯫ ꯄꯨꯔꯦꯟꯅ, "ꯅꯣꯏ ꯑꯣꯏꯔꯦ꯫ ꯆꯨꯝꯅ ꯆꯪꯉꯛꯄ ꯍꯩꯇꯕ꯭ꯔꯣ?" ꯃꯩꯔꯥꯕ ꯃꯈ꯭ꯋꯥꯡꯒ ꯃꯦꯠꯂꯒ ꯍꯥꯏꯔꯛꯂꯝꯃꯤ꯫ "ꯑꯩꯈꯣꯏꯅ ꯑꯦꯌꯥꯔꯄꯣꯔꯠꯇ ꯉꯥꯏꯔꯝꯃꯣ ꯍꯥꯏꯔꯒ ꯅꯪꯅ ꯁꯤꯗ ꯅꯨꯡꯉꯥꯏꯅ ꯐꯝꯅ ꯂꯩꯅꯤꯅꯦ, ꯍꯥ?" ꯈꯨꯗꯥꯡꯗ ꯁꯦꯠꯂꯤꯕ ꯘꯔꯤ ꯑꯗꯨꯗ ꯌꯦꯡꯂꯒ ꯄꯨꯔꯦꯟꯗꯨ ꯄꯨꯡꯁꯤꯡꯗꯨ ꯌꯦꯡꯂꯝꯃꯤ꯫ ꯑꯗꯨꯒ ꯃꯩꯔꯥꯕꯗ ꯑꯃꯨꯛ ꯑꯣꯟꯁꯤꯜꯂꯒ ꯋꯥ ꯍꯥꯏꯒꯦ ꯇꯧꯕꯒ ꯃꯩꯔꯥꯕꯅ, "ꯍꯥ? ꯌꯥꯝ ꯗꯤꯃꯥꯟꯂꯕ ꯅꯪꯁꯦ? ꯅꯠꯇ꯭ꯔꯒ ꯌꯥꯝ ꯕꯤꯖꯤꯔꯕ? ꯁꯂꯥ, ꯑꯗꯨꯛ ꯌꯥꯝ ꯄꯣꯡꯕ?" ꯖꯦꯝꯁꯇꯨ ꯈꯧꯗꯣꯝꯂꯦ꯫ "ꯑꯩꯗꯤ ꯀꯩꯝ ꯁꯥꯎꯖꯗꯦꯀꯣ꯫ ꯑꯁ, ꯋꯥꯏꯗ꯫ ꯈꯔ ꯍꯟꯗꯣꯛꯁꯦ, ꯉꯥꯛꯇꯪ ꯍꯤꯞꯀꯦ꯫" ꯍꯥꯏꯔꯒ ꯐꯃꯨꯡꯗꯨꯗ ꯂꯣꯡꯅ ꯍꯤꯞꯊꯈ꯭ꯔꯦ꯫ ꯍꯦꯝꯕꯁꯨ ꯅꯣꯛꯏ, ꯑꯗꯨꯒ ꯃꯥꯁꯨ ꯐꯃꯨꯡꯒ ꯋꯥꯜꯒ ꯇꯥꯏꯅꯕꯗꯨꯗ ꯃꯈꯣꯡ ꯁꯥꯡꯅ ꯇꯤꯡꯊꯣꯛꯂꯒ ꯐꯝꯈ꯭ꯔꯦ꯫ ꯑꯗꯨꯕꯨ ꯃꯩꯔꯥꯕꯗꯤ ꯍꯧꯖꯤꯛ ꯐꯥꯎꯕꯗ ꯄꯨꯔꯦꯟꯗ ꯁꯥꯎꯅ ꯌꯦꯡꯂꯤ꯫ "ꯀꯩꯅꯣ? ꯀꯩ ꯃꯤꯠꯌꯦꯡ ꯅꯥꯌꯦꯡꯅꯣ ꯑꯩꯕꯣ? ꯑꯩꯕꯨ ꯅꯋꯥꯒꯤ ꯇꯥꯏꯞꯇ? ꯌꯥꯝ ꯊꯨꯅ ꯍꯥꯏꯔꯣ, ꯀꯩ ꯃꯔꯝ ꯂꯩꯕꯒꯤꯅꯣ ꯅꯪꯅ ꯑꯥꯗ ꯂꯥꯛꯇ꯭ꯔꯤꯁꯦ?" ꯄꯨꯔꯦꯟ ꯐꯨꯛ ꯍꯧꯒꯠꯂꯒ ꯂꯦꯞꯂꯤꯕ ꯃꯩꯔꯥꯕꯒꯤ ꯀꯣꯛꯇꯨꯗ ꯀꯛꯁꯤ ꯀꯛ ꯂꯥꯎꯅ ꯍꯠꯂꯤ꯫ ꯑꯗꯨꯒ, "ꯄꯨꯡ 1ꯒꯤꯗ ꯊꯣꯛꯂꯛꯀꯗꯧꯕ ꯅꯠꯇ꯭ꯔꯣ ꯅꯪꯁꯦ?" ꯖꯦꯝꯁꯁꯨ ꯅꯣꯛꯂꯒ ꯍꯥꯏꯔꯛꯂꯝꯃꯤ, "ꯃꯥꯏ ꯃꯀꯣꯛ ꯑꯁꯦ ꯅꯨꯄꯤꯒꯤ ꯃꯤꯡ ꯂꯩꯐꯝ ꯍꯦꯚꯤ ꯌꯨꯖꯔꯅꯦꯝꯅ ꯄꯨꯡꯊꯟ ꯊꯜꯂꯕꯅꯤ, ꯑꯗꯨꯅ ꯌꯥꯗ꯭ꯔꯕꯅꯤ꯫" ꯄꯨꯡ 1ꯒꯤ ꯐ꯭ꯂꯥꯏꯠꯇ ꯊꯣꯛꯂꯛꯀꯗꯧꯕꯗꯣ ꯃꯥꯒ ꯀꯣꯏꯅꯔꯤꯕ ꯅꯨꯄꯤꯗꯣ ꯉꯁꯤ ꯗꯦꯜꯂꯤꯗ ꯆꯪꯈ꯭ꯔꯅꯤ ꯍꯥꯏꯗꯨꯅ ꯈꯨꯗꯛꯇ 11ꯒꯤ ꯇꯤꯀꯦꯠꯇꯨ ꯀꯛꯂꯒ ꯏꯝꯐꯥꯜꯗ ꯊꯨꯡꯂꯕꯅꯤ꯫ ꯃꯩꯔꯥꯕꯗ ꯍꯧꯖꯤꯛꯇꯗ ꯒ꯭ꯌꯥꯟ ꯇꯥꯔꯛꯂꯦ꯫ ꯋꯥꯠꯂꯤꯉꯩꯗꯒꯤ ꯇꯤꯀꯦꯠ ꯀꯛꯈꯤꯕꯅ ꯍꯥꯟꯅꯒꯤ ꯃꯇꯝꯗꯨ ꯑꯣꯏꯔꯕꯣꯏ ꯅꯤꯡꯂꯨꯕꯅꯤ꯫ ꯃꯩꯔꯥꯕ ꯃꯀꯣꯛꯇꯨꯗ ꯍꯥꯏꯐꯦꯠ ꯅꯥꯜꯂꯒ ꯅꯣꯛꯁꯤꯟꯅꯔꯒ ꯍꯥꯏꯔꯛꯏ, "ꯅꯪꯗꯤ ꯂꯤꯔ ꯂꯤꯔꯒ ꯑꯗꯨꯝ ꯍꯦꯟꯅ ꯐꯖꯊꯣꯛꯂꯛꯏꯅꯦ ꯇꯧꯔꯤꯁꯦ꯫" ꯍꯥꯏꯔꯒ ꯃꯥꯁꯨ ꯐꯃꯨꯡꯗꯨꯗ ꯆꯣꯡꯈꯠꯂꯒ ꯍꯤꯞꯈ꯭ꯔꯦ꯫ ꯃꯩꯔꯥꯕꯒꯤ ꯀꯗꯔ ꯄꯨꯔꯦꯟꯅ ꯁꯤꯠ ꯅꯥꯟꯅ ꯈꯪꯕꯅ ꯃꯥꯁꯨ ꯃꯈꯥ ꯇꯥꯔꯨꯗ꯭ꯔꯦ꯫ ꯄꯨꯔꯦꯟꯁꯨ ꯐꯃꯨꯡꯗꯨꯗ ꯀꯥꯈꯠꯂꯛꯂꯒ ꯍꯦꯝꯕꯒꯤ ꯅꯥꯀꯜꯗ ꯋꯥꯜꯗꯨꯗ ꯉꯥꯊꯔꯒ ꯐꯝꯂꯛꯏ꯫ ꯃꯩꯔꯥꯕꯅ, "ꯑꯃ ꯀꯩꯕ, FBꯗ ꯊꯦꯡꯅꯕ ꯅꯨꯄꯤꯒꯤ ꯃꯔꯥꯏꯕꯛꯇꯨꯗ ꯊꯝꯃꯒ ꯅꯨꯄꯥ ꯀꯌꯥ ꯀꯣꯏꯗꯣ ꯈꯪꯅꯕꯒꯤ ꯃꯦꯆꯤꯟꯗꯣ ꯊꯣꯛꯂꯛꯈꯤꯔꯣꯏꯗꯣꯏꯖꯥꯠꯂꯣ?" ꯖꯦꯝꯁꯅ, "ꯅꯨꯄꯤꯒꯤꯒ ꯂꯥꯏꯔꯤ, ꯅꯪꯒꯤ ꯑꯗꯨꯝ ꯌꯦꯡꯅꯤꯡꯉꯤꯅꯦ꯫ ꯅꯪꯅ ꯀꯣꯏꯔꯤꯕ ꯅꯨꯄꯤ ꯃꯌꯥꯝꯗꯨꯕꯨ ꯃꯁꯤꯡ ꯀꯌꯥ ꯁꯨꯒꯦ? ꯍꯥ? ꯅꯪ ꯈꯪꯖꯔꯤꯕꯕ? ꯃꯁꯛ ꯑꯁꯤꯒ ꯃꯕꯨꯛꯆꯦꯜ ꯌꯥꯝ ꯁꯦꯡꯕ ꯁꯥꯕꯩ ꯇꯥꯏꯞꯇꯒ꯫ ꯍꯩ, ꯑꯄꯪ, ꯑꯩꯅ ꯅꯨꯄꯤ ꯃꯌꯥꯝ ꯑꯃ ꯀꯣꯏꯔꯤꯁꯤꯗꯤ ꯅꯨꯄꯤꯈꯩꯁꯦ ꯑꯝꯇ ꯊꯥꯖꯗꯕꯒꯤ ꯁꯨꯝ ꯄꯪꯀꯣꯏ ꯀꯣꯏꯔꯤꯕꯅꯤ꯫ ꯀ꯭ꯂꯥꯁ 11, 12 ꯀꯥꯕꯤ ꯑꯕꯦꯝꯃ ꯑꯃ ꯂꯧꯗꯧꯔꯕꯅꯤ꯫" "ꯑꯦ, ꯑꯗꯨꯒ ꯅꯪꯅ ꯃꯧ ꯀꯣꯏꯔꯤꯗꯨꯅ ꯀꯩꯒꯤ?" "ꯅꯃꯥꯏꯗꯨꯗ ꯅꯣꯛꯁꯤꯜꯂꯒꯅꯤ꯫ ꯃꯧꯗꯨꯗꯤ ꯅꯪꯅ ꯁꯦꯝꯕꯤꯕ, ꯑꯩꯅ ꯊꯤꯔꯒ ꯀꯣꯏꯕ ꯅꯠꯇꯦ, ꯈꯪꯉꯕ?" ꯑꯅꯤꯗꯨꯒꯤ ꯋꯥꯔꯤꯗꯨ ꯄꯨꯔꯦꯟ ꯍꯦꯝꯕ ꯑꯅꯤꯃꯛ ꯇꯥꯏ꯫ ꯖꯦꯝꯁꯅ, "ꯄꯥꯝꯕꯩ ꯅꯠꯇ꯭ꯔꯣ ꯅꯪꯅ ꯀꯣꯏꯔꯤꯗꯣ? ꯅꯠꯇ꯭ꯔꯒꯗꯤ ꯇꯜꯂꯦ ꯍꯥꯏꯔꯛꯄ ꯌꯥꯏꯅ꯫" "ꯅꯪꯅꯗꯤ ꯃꯧꯅ ꯍꯦꯟꯅ ꯋꯥꯔꯤ ꯅꯨꯡꯉꯥꯏ ꯍꯥꯏꯕꯗꯨꯗ ꯀꯣꯏꯕꯤꯕꯅꯤ ꯀꯩꯅꯣ꯫" "ꯅꯣꯏꯕꯥꯅꯤꯒꯤ ꯋꯥꯔꯤꯁꯦ ꯅꯨꯄꯤꯒꯤ ꯅꯠꯇ꯭ꯔꯒꯗꯤ ꯑꯇꯩ ꯇꯣꯄꯤꯛ ꯑꯝꯇ ꯂꯩꯖꯗꯕ꯭ꯔꯣ?" ꯃꯩꯔꯥꯕꯁꯨ ꯈꯨꯝꯂꯦ꯫ "ꯍꯣꯏꯅꯦ, ꯅꯨꯄꯤꯒꯤ ꯋꯥꯔꯤꯁꯨ ꯇꯣꯛꯁꯦ꯫ ꯑꯗꯣ ꯅꯣꯏꯕꯥꯅꯤꯕꯨ ꯀꯩꯀꯩ ꯂꯝꯗꯩ ꯀꯣꯏꯔꯤꯒꯦ?" ꯖꯦꯝꯁꯇꯨ ꯅꯣꯛꯂꯒ, "ꯑꯣ, ꯑꯗꯨꯗꯤ ꯅꯨꯄꯤꯒꯤ ꯋꯥꯔꯤ ꯅꯠꯇꯕ꯭ꯔꯥ ꯍꯥꯏꯁꯦ, ꯍꯥ?" "ꯍꯩ, ꯑꯂꯨ ꯏꯁꯤꯡ ꯆꯪꯕ ꯃꯥꯟꯕ, ꯁꯤꯗꯤ ꯅꯨꯄꯤꯒꯤ ꯅꯠꯇꯦꯅꯦ꯫ ꯀꯣꯏꯅꯕꯒꯤ ꯃꯇꯥꯡꯒꯤ ꯈꯪꯉꯦꯗꯅ꯫ ꯍꯥꯏꯌꯨꯅꯦ, ꯅꯣꯏꯕꯥꯅꯤꯕꯨ ꯀꯩꯀꯩ ꯂꯝꯗꯩ ꯀꯣꯏꯔꯤꯒꯦꯕ?" "ꯍꯣꯏ, ꯑꯩꯈꯣꯏꯗꯤ ꯀꯣꯏꯖꯗ꯭ꯔꯦ ꯑꯝꯇ, ꯁꯨꯃꯥꯏ ꯁꯨꯝ ꯂꯩꯖꯔꯒꯦ꯫ ꯌꯥꯝ ꯄꯛꯇꯦꯅ꯫ ꯈꯔ ꯂꯩꯔꯗꯤ ꯅꯈ꯭ꯋꯥꯡ ꯀꯣꯜꯂꯒ ꯆꯠꯀꯦ ꯍꯥꯏꯔꯅꯤ꯫ ꯑꯗꯣ ꯑꯩꯈꯣꯏ ꯍꯤꯔꯣ ꯑꯃꯁꯤꯗꯤ ꯀꯩ ꯂꯝꯗ ꯀꯣꯏꯔꯒꯦ? ꯍꯥꯟꯅꯒꯤ ꯑꯐ꯭ꯔꯤꯀꯥꯒꯤ ꯀꯥꯎꯖꯦꯡ ꯃꯥꯟꯕꯤꯗꯣ ꯑꯗꯨꯝ ꯀꯣꯏꯔꯤꯕꯣ?" ꯍꯌꯦꯡ ꯊꯣꯛꯂꯛꯀꯅꯤ ꯍꯥꯏꯕ ꯅꯨꯃꯤꯠꯇꯒꯤ ꯄꯨꯔꯦꯟꯅ ꯑꯗꯨꯝ ꯈꯪꯈ꯭ꯔꯕꯅꯤ ꯃꯩꯔꯥꯕꯅ ꯃꯁꯤꯒꯤ ꯋꯥꯍꯪꯁꯤ ꯍꯪꯂꯛꯀꯅꯤ ꯍꯥꯏꯕ꯫ ꯅꯠꯇꯦ, ꯁꯤꯗꯁꯨ ꯅꯠꯇꯦ꯫ ꯃꯈꯥ ꯇꯥꯔꯛꯈꯤꯅꯤ꯫ ꯚꯥꯏꯔꯦꯜ ꯑꯣꯏꯈꯤꯕ ꯑꯗꯨꯁꯨ ꯃꯩꯔꯥꯕꯅ ꯁꯣꯏꯗꯅ ꯍꯪꯂꯛꯈꯤꯅꯤ ꯍꯥꯏꯕ ꯄꯨꯔꯦꯟ ꯈꯪꯂꯒ ꯂꯩꯈ꯭ꯔꯕꯅꯤ꯫ ꯍꯥꯏꯅ ꯍꯥꯏꯅ ꯄꯨꯔꯦꯟꯅ ꯈꯟꯕ ꯑꯗꯨꯃꯛ ꯃꯩꯔꯥꯕꯅ ꯍꯪꯂꯛꯏ꯫ "ꯑꯇꯩ ꯂꯥꯏꯔꯤꯅꯤ, ꯍꯟꯗꯛ ꯊꯣꯛꯈ꯭ꯔꯤꯕ ꯋꯥꯊꯣꯛꯇꯨꯅ ꯀꯃꯥꯏꯅꯅꯣ? ꯑꯩꯗꯤ ꯅꯪꯅ ꯈꯨꯗꯥꯡ ꯄꯥꯏꯔꯨꯕꯅꯤꯅ ꯃꯗꯨꯒꯤ ꯖꯨꯂꯤ ꯍꯥꯏꯕꯤ ꯅꯨꯄꯤꯗꯨ ꯁꯤꯠꯇꯤ ꯁꯤꯠꯇꯧ ꯃꯥꯟꯗ꯭ꯔꯦ꯫" ꯄꯨꯔꯦꯟ ꯁꯣꯔ ꯑꯁꯥꯡꯕ ꯑꯃ ꯍꯣꯟꯗꯣꯔꯛꯏ, ꯑꯗꯨꯒ, "ꯍꯥ, ꯑꯇꯩ ꯅꯪꯗ꯭ꯔꯒꯁꯨ ꯏꯀꯥꯏ ꯈꯪꯗꯕ ꯅꯪꯅ ꯁꯤꯒꯤ ꯋꯥꯍꯪ ꯍꯪꯂꯛꯀꯅꯤ ꯍꯥꯏꯕꯁꯦ ꯑꯩꯅ ꯅꯍꯥꯟꯅ ꯈꯪꯉꯕꯅꯤ꯫" "ꯏꯁ, ꯑꯩꯕꯨ ꯏꯀꯥꯏ ꯈꯪꯗꯕ ꯀꯥꯏꯅꯒ꯫ ꯀꯥꯟꯗꯦꯁꯦ, ꯋꯥꯔꯤꯗꯣ ꯍꯥꯏꯔꯣ, ꯀꯃꯥꯏꯅ ꯇꯧꯔꯤꯅꯣ?" ꯄꯥꯎꯈꯨꯝ ꯐꯪꯗ꯭ꯔꯤ ꯐꯥꯎꯕ ꯒ꯭ꯔꯤ ꯒ꯭ꯔꯤ ꯇꯛꯇꯅ ꯍꯪꯂꯒ ꯂꯩꯔꯅꯤ ꯈꯪꯕꯒꯤ ꯄꯨꯔꯦꯟꯁꯨ ꯖꯨꯂꯤ ꯃꯈꯣꯏ ꯑꯅꯤꯒꯤ ꯋꯥꯔꯤꯗꯨ ꯀꯔꯤꯗꯒꯤ ꯅꯨꯡꯉꯥꯏꯅꯈꯤꯗꯕꯅꯣ ꯍꯥꯏꯕꯗꯨ ꯂꯣꯏꯅ ꯂꯤꯔꯛꯂꯝꯃꯤ꯫ "ꯑꯗꯨ ꯀꯩꯒꯨꯝꯕ ꯃꯥꯅ ꯅꯉꯣꯟꯗ ꯍꯟꯖꯤꯟꯅꯁꯦ ꯀꯥꯏꯅ ꯍꯥꯏꯔꯗꯤ ꯀꯃꯥꯏꯅ ꯇꯧꯕ?" "ꯃꯗꯨꯒꯤ ꯃꯇꯝ ꯍꯦꯟꯈ꯭ꯔꯦ꯫ ꯑꯩꯒꯤ ꯊꯃꯣꯏꯗ ꯍꯧꯖꯤꯛ ꯃꯥꯒꯤ ꯃꯃꯤꯡ ꯑꯃ ꯐꯥꯎꯕ ꯇꯥꯗ꯭ꯔꯦ꯫ ꯃꯥꯅ ꯃꯔꯝ ꯑꯣꯏꯔꯒ ꯑꯩꯒꯤ ꯏꯖꯠ ꯑꯃꯗꯤ ꯏꯃꯨꯡ ꯃꯅꯨꯡꯒꯤ ꯏꯖꯠ ꯂꯣꯏꯈꯤꯕꯅꯤ꯫ ꯍꯛꯆꯥꯡꯗ ꯌꯨꯗꯨꯅ ꯂꯩꯔꯝꯕ ꯇꯨꯝ ꯑꯃꯕꯨ ꯍꯟꯗꯣꯛꯇꯨꯅ ꯂꯪꯊꯣꯛꯈ꯭ꯔꯒ ꯆꯩꯅꯥꯗꯨ ꯈꯪꯖꯒꯦ ꯍꯥꯏꯅ ꯇꯨꯝꯗꯣ ꯑꯃꯨꯛ ꯍꯟꯖꯤꯟꯒꯗꯕ ꯄꯨꯔꯦꯟꯗꯣ ꯑꯩꯗꯤ ꯅꯠꯇꯦ꯫ ꯋꯥꯟꯁ ꯑꯩꯅ ꯑꯃꯨꯛꯇꯪ ꯂꯪꯊꯣꯛꯈ꯭ꯔꯒꯗꯤ ꯑꯗꯨꯝ ꯂꯣꯏꯔꯦ꯫" ꯃꯩꯔꯥꯕꯒꯤ ꯐꯣꯟꯗꯣ ꯔꯤꯡ ꯈꯤꯡꯂꯛꯏ꯫ ꯐꯣꯟꯗꯣ ꯄꯥꯏꯗ꯭ꯔꯤꯉꯩꯗ, "ꯂꯥꯡꯒꯅꯨꯀꯣ, ꯇꯨꯃꯤꯟ ꯇꯨꯃꯤꯟ ꯂꯩꯅꯣ" ꯍꯥꯏꯔꯒ ꯐꯣꯟꯗꯣ ꯄꯥꯏꯈꯠꯂꯤ꯫ "ꯍꯜꯂꯣ꯫" ꯂꯥꯎꯗ ꯁ꯭ꯄꯤꯀꯔ ꯊꯥꯕꯁꯤ ꯃꯩꯔꯥꯕꯒꯤ ꯍꯩꯅꯕꯤꯅꯤ꯫ ꯑꯁꯣꯝꯗꯒꯤ ꯅꯨꯄꯤꯗꯨꯅ, "ꯅꯪ ꯅꯇꯨ ꯀꯔꯝꯕꯒ ꯎꯅꯔꯤꯒꯦ? ꯍꯦꯛ ꯊꯣꯛꯂꯛꯄꯒ ꯑꯩꯒꯤ ꯅꯥꯛꯇ ꯂꯥꯛꯀꯅꯤꯅ ꯍꯥꯏꯔꯒ ꯍꯧꯖꯤꯛꯐꯥꯎ ꯂꯥꯛꯇ꯭ꯔꯤꯁꯦ ꯀꯩꯒꯤꯅꯣꯕ? ꯍꯥ?" "ꯀꯥꯏꯗꯩ ꯏꯇꯨꯅꯣ? ꯅꯪ ꯅꯠꯇꯕ ꯀꯅꯥꯝ ꯀꯣꯏꯗꯦꯀꯣ ꯑꯩ꯫" "ꯃꯥꯜꯂꯦ ꯌꯥꯝꯅ꯫ FBꯅꯦ ꯀꯥꯏꯅꯒ ꯅꯨꯄꯤ ꯉꯥꯛꯇ ꯐ꯭ꯔꯦꯟ ꯑꯣꯏꯔꯗꯅ꯫ ꯅꯨꯄꯥ ꯑꯃꯠꯇꯕꯨ ꯎꯗꯦꯅꯦ ꯅꯪꯒꯤ ꯐ꯭ꯔꯦꯟ ꯑꯣꯏꯕ꯫" "ꯍꯩ, ꯉꯁꯥꯡ ꯃꯥꯟꯕꯤ, ꯑꯩꯕꯨ ꯒꯦꯔꯣ? ꯍꯥ? ꯅꯨꯄꯤꯒ ꯐ꯭ꯔꯦꯟ ꯑꯣꯏꯗ꯭ꯔꯗꯤ ꯅꯣꯏ ꯅꯄꯥꯒ ꯑꯣꯏꯌꯨ ꯍꯥꯏꯔꯣ? ꯅꯪ ꯑꯩꯒꯤ ꯑꯦꯀꯥꯎꯟꯁꯦ ꯄꯥꯏꯔꯒ ꯀꯩꯗꯧꯒꯦ ꯍꯥꯏꯅꯣ? ꯌꯥꯝ ꯍꯦꯟꯖꯤꯜꯂꯛꯀꯅꯨꯀꯣ, ꯑꯩ ꯁꯥꯎꯖꯔꯛꯁꯅꯤ꯫" ꯅꯨꯄꯤꯗꯨꯁꯨ ꯃꯩꯔꯥꯕ ꯉꯥꯎꯖꯕ ꯑꯣꯏꯕꯅ ꯇꯞꯊꯔꯦ꯫ "ꯍꯣꯏꯁꯦ, ꯑꯝꯇ ꯀꯩꯝꯇ ꯍꯥꯏꯖꯔꯔꯣꯏꯁꯦ꯫ ꯑꯗꯣ ꯅꯪ ꯂꯥꯛꯑꯔꯣꯏꯗ꯭ꯔꯣ?" "ꯅꯣꯏ ꯗꯥ ꯄꯨꯔꯦꯟ ꯍꯣꯏꯗ ꯂꯩꯔꯤ, ꯅꯨꯡꯗꯥꯡ ꯂꯥꯛꯀꯦ, ꯏꯟꯖꯥꯡ ꯊꯤꯟꯕ꯫" "ꯀꯩ ꯊꯣꯡꯗꯣꯏꯅꯣ?" "ꯊꯤꯕꯣꯡ ꯂꯥꯎ꯫ ꯍꯧꯖꯤꯛꯇꯤ ꯊꯣꯡꯗ꯭ꯔꯤ, ꯍꯣꯔꯦꯟ ꯊꯣꯡꯉꯒ ꯍꯥꯏꯔꯛꯀꯦ꯫ ꯊꯝꯃꯣ ꯌꯥꯔꯦ꯫" ꯐꯣꯟꯗꯨ ꯍꯦꯛ ꯊꯝꯈꯤꯕꯒ ꯅꯨꯄꯤ ꯑꯃꯁꯨ ꯀꯣꯜ ꯇꯧꯔꯛꯏ꯫ ꯐꯣꯟꯗꯨ ꯄꯥꯏꯈꯠꯂꯒ ꯅꯨꯄꯤꯗꯨꯅ, "ꯃꯅꯤꯄꯨꯔꯗ ꯊꯣꯛꯂꯛꯑꯒ ꯀꯩꯝꯇꯒ ꯍꯥꯏꯔꯛꯇꯦꯅ?" "ꯑꯩꯗꯤ ꯅꯪꯒꯤ ꯅꯋꯥꯁꯨ ꯅꯠꯇꯅ ꯀꯩꯗꯧꯕꯩ ꯍꯥꯏꯔꯨꯗꯣꯏꯅꯣ? ꯅꯣꯡꯇꯁꯨ ꯀꯣꯜ ꯇꯧꯔꯛꯄ ꯅꯠꯇꯕ, ꯑꯩꯅ ꯇꯧꯔꯒꯁꯨ ꯋꯦꯇꯤꯡ ꯑꯗꯨꯝ ꯂꯩꯔꯝꯅꯤ꯫" "ꯍꯩꯃꯥ, ꯑꯃꯨꯛ ꯋꯥꯔꯧꯈ꯭ꯔ ꯃꯥꯜꯂꯦ꯫ ꯑꯩꯁꯦ ꯌꯥꯗꯕꯩꯅꯤ꯫ ꯍꯟꯗꯛꯇꯤ ꯑꯃꯗꯣ ꯀꯥꯏꯅꯅꯕ ꯑꯩ ꯃꯔꯩ ꯇꯧꯔꯒꯦ꯫ ꯑꯗꯨꯒ ꯏꯕꯥꯅꯤ ꯅꯨꯡꯁꯤꯅꯔꯁꯦ꯫ ꯌꯥꯔꯕ?" "ꯌꯥꯔꯦ꯫" "ꯐꯔꯦ, ꯑꯗꯨꯗꯤ ꯑꯩꯁꯨ ꯑꯃꯨꯛ ꯊꯝꯃꯒꯦꯀꯣ꯫" "ꯍꯣꯏ, ꯍꯣꯏ꯫" ꯐꯣꯟꯗꯨ ꯍꯦꯛ ꯊꯝꯕꯒ ꯖꯦꯝꯁꯅ, "ꯃꯤꯒꯤ ꯃꯋꯥ ꯂꯩꯕ ꯅꯨꯄꯤꯗꯨꯗꯤ ꯀꯣꯏꯔꯨꯅꯨ ꯀꯩꯗꯧꯔꯒꯦ?" "ꯁꯤꯗꯅꯤ ꯑꯩꯅ ꯅꯨꯄꯤ ꯑꯝꯇ ꯊꯥꯖꯗꯦꯅ ꯍꯥꯏꯔꯤꯁꯦ꯫ ꯃꯥꯅ ꯃꯥꯒꯤ ꯅꯨꯄꯥꯗ ꯆꯤꯠ ꯇꯧꯔꯤꯕ ꯁꯨꯃꯥꯏꯅ ꯑꯩꯅ ꯀꯣꯏꯔꯤꯕ ꯅꯨꯄꯤꯈꯩꯁꯤꯁꯨ ꯑꯩꯉꯣꯟꯗ ꯆꯤꯠ ꯂꯣꯏ ꯇꯧꯔꯝꯒꯅꯤ꯫ ꯀꯥꯟꯗꯦ, ꯑꯩ ꯉꯥꯛꯇꯪ ꯇꯨꯝꯒꯦ, ꯂꯥꯡꯒꯅꯨꯀꯣ꯫" ꯑꯍꯨꯝꯗꯨꯁꯨ ꯃꯥꯒꯤ ꯃꯥꯒꯤ ꯊꯣꯛꯄ ꯇꯧꯗꯨꯅ ꯂꯩꯅꯔꯤ꯫ ꯍꯤꯞꯇꯨꯅ ꯂꯩꯔꯝꯕ ꯃꯩꯔꯥꯕꯗꯣ ꯑꯃꯨꯛ ꯐꯨꯛ ꯍꯧꯒꯠꯂꯛꯂꯒ ꯍꯥꯏꯔꯛꯏ, "ꯉꯥꯏꯈꯣ ꯍꯦꯝꯕ, ꯅꯪꯒꯤ ꯁꯪꯒꯥꯕꯁꯤꯗ ꯖꯨꯂꯤꯁꯨ ꯏꯟꯚꯥꯏꯠ ꯇꯧꯕ꯭ꯔꯣ?" "ꯇꯧꯈꯤꯕꯅꯤ꯫ ꯃꯌꯥꯝ ꯇꯧꯔꯒ ꯃꯥꯒꯤ ꯇꯧꯗ꯭ꯔꯒꯗꯤ ꯐꯖꯗꯦ ꯍꯥꯏꯗꯅ꯫" ꯃꯩꯔꯥꯕ ꯄꯨꯔꯦꯟꯗ ꯍꯥꯏꯐꯦꯠ ꯑꯃꯨꯛ ꯌꯦꯡꯂꯛꯏ꯫ "ꯀꯨꯝꯍꯩꯗꯤ ꯅꯨꯡꯉꯥꯏꯗꯧꯔꯤꯅꯦ" ꯍꯥꯏꯔꯒ ꯑꯃꯨꯛ ꯍꯤꯞꯊꯈ꯭ꯔꯦ꯫ ꯂꯤꯆꯦꯜ ꯍꯣꯇꯦꯜꯗꯅꯤ꯫ ꯊꯕꯛ ꯀꯩꯀꯩ ꯂꯣꯏꯔꯝꯂꯕ ꯃꯇꯨꯡ, ꯐ꯭ꯔꯤ ꯉꯥꯏꯍꯥꯛ ꯑꯣꯏꯕ ꯇꯥꯏꯃꯤꯡ ꯑꯗꯨꯗ ꯄ꯭ꯔꯤꯇꯤꯗꯨ ꯂꯤꯟꯊꯣꯏꯒꯤ ꯃꯅꯥꯛꯇ ꯆꯪꯂꯛꯏ꯫ "ꯆꯦ ꯂꯤꯟꯊꯣꯏ꯫" "ꯍꯥꯎ, ꯀꯩ ꯂꯩꯔꯒꯦ ꯄ꯭ꯔꯤꯇꯤ?" "ꯋꯥ ꯑꯝꯇ ꯍꯥꯏꯒꯦ ꯇꯧꯕꯅꯤ꯫" "ꯀꯩ ꯍꯥꯏꯅꯤꯡꯉꯤꯅꯣ ꯅꯪꯕꯣ? ꯍꯦꯛꯇ ꯍꯥꯏꯌꯨ꯫" "ꯃꯇꯝ ꯈꯔ ꯑꯩ ꯍꯣꯇꯦꯜꯁꯤꯗꯒꯤ ꯂꯦꯞꯄꯒꯦ ꯍꯥꯏꯒꯦ ꯇꯧꯕꯅꯤ꯫" "ꯀꯩꯒꯤꯅꯣ ꯄ꯭ꯔꯤꯇꯤ? ꯀꯩ ꯄ꯭ꯔꯣꯕ꯭ꯂꯦꯝ ꯂꯩꯔꯒꯦ? ꯅꯪꯒꯤ ꯀꯩ ꯃꯔꯝ ꯂꯩꯕꯒꯤꯅꯣ? ꯍꯥꯏꯌꯨ꯫ ꯑꯩꯈꯣꯏ ꯄꯨꯟꯅ ꯁꯣꯜꯐ ꯇꯧꯃꯤꯟꯅꯁꯤ꯫ ꯅꯪ ꯇꯣꯛꯈꯤꯕ ꯍꯥꯏꯕꯁꯦ ꯁꯔ ꯄꯨꯔꯦꯟꯅ ꯋꯥ ꯌꯥꯝ ꯍꯪꯉꯛꯀꯗꯧꯔꯤꯅꯤ꯫" "ꯆꯦ ꯂꯤꯟꯊꯣꯏ, ꯆꯦ ꯂꯤꯟꯊꯣꯏꯅ ꯈꯔ ꯐꯅꯕ ꯑꯝꯇ ꯍꯥꯏꯕꯤꯌꯨ꯫ ꯑꯩ ꯇꯉꯥꯏ ꯐꯗꯗꯅ ꯂꯦꯞꯄꯅꯤ꯫ ꯀꯣꯟꯅ ꯑꯃꯨꯛ ꯃꯇꯥꯡ ꯆꯥꯕꯗ ꯌꯥꯎꯖꯒꯦ꯫" "ꯑꯗꯣ ꯀꯩ ꯃꯔꯝ ꯂꯩꯕꯒꯤꯅꯣ? ꯑꯗꯨꯗꯤ ꯍꯥꯏꯔꯝꯃꯣ꯫" ꯄ꯭ꯔꯤꯇꯤ ꯉꯥꯏꯍꯥꯛꯇꯤ ꯂꯀꯛ ꯇꯧꯏ꯫ "ꯑꯩꯈꯣꯏ ꯏꯅꯦꯒꯤ ꯃꯆꯥ ꯑꯃ ꯂꯨꯍꯣꯡꯗꯧꯕ ꯂꯩꯕ, ꯑꯗꯨꯒꯤꯅꯤ꯫" "ꯏꯍꯦ, ꯑꯗꯨꯒꯤ ꯑꯣꯏꯔꯦ꯫ ꯑꯗꯨꯒꯤꯗꯤ ꯀꯩꯝꯇ ꯀꯥꯏꯗꯦ, ꯅꯨꯃꯤꯠ ꯈꯔꯅꯤ ꯁꯨꯇꯤ ꯍꯦꯛ ꯂꯧꯔꯒ ꯂꯣꯏꯔꯦ꯫" "ꯏꯅꯦꯗꯣ ꯄꯤꯕꯥ ꯌꯥꯎꯗꯕ, ꯅꯨꯄꯤꯁꯨ ꯃꯇꯣꯝꯇ ꯄꯣꯛꯄ, ꯃꯁꯥꯁꯨ ꯉꯝꯗꯕ, ꯑꯗꯨꯒꯤ ꯏꯅꯦꯒꯤ ꯃꯅꯥꯛꯇ ꯂꯩꯔꯒ ꯁꯦꯕꯥ ꯇꯧꯗ꯭ꯔꯒꯗꯤ ꯌꯥꯗꯕ꯫" "ꯀꯩꯅꯣ ꯍꯥꯏꯁꯦ? ꯃꯥꯒꯤ ꯃꯔꯤ ꯃꯇꯥ ꯑꯝꯇ ꯂꯩꯇꯕ꯭ꯔꯣ?" "ꯂꯩꯇꯦ, ꯑꯗꯨꯒꯤꯅꯤ꯫" ꯂꯤꯟꯊꯣꯏꯗꯣ ꯍꯥꯏꯐꯦꯠꯇꯤ ꯃꯔꯝ ꯑꯃ ꯂꯩꯔꯝꯒꯅꯤ ꯍꯥꯏꯕꯁꯤ ꯄ꯭ꯔꯤꯇꯤꯒꯤ ꯋꯥꯉꯥꯡ ꯃꯑꯣꯡ ꯃꯇꯧ ꯑꯗꯨꯗ ꯆꯤꯡꯅꯕꯗꯤ ꯄꯣꯛꯂꯦ꯫ ꯑꯗꯨꯕꯨ ꯃꯥꯁꯨ ꯃꯈꯥ ꯇꯥꯅ ꯍꯪꯉꯨꯗꯦ꯫ "ꯍꯣꯏ, ꯍꯣꯏ, ꯌꯥꯗꯦ, ꯌꯥꯗ꯭ꯔꯒꯗꯤ ꯀꯔꯤꯗꯤ ꯎꯄꯥꯏ ꯂꯩ? ꯑꯗꯨꯕꯨ ꯁꯥꯔ ꯄꯨꯔꯦꯟꯒ ꯋꯥꯔꯤ ꯑꯃꯨꯛꯇꯪꯗꯤ ꯁꯥꯟꯅꯈꯣ꯫ ꯑꯩꯅ ꯗꯤꯁꯤꯖꯟ ꯄꯨꯝꯕ ꯂꯣꯏꯅ ꯂꯧꯕꯗꯤ ꯉꯝꯗꯦꯕ꯫" ꯄ꯭ꯔꯤꯇꯤꯁꯨ ꯈꯪꯉꯤ, ꯂꯤꯟꯊꯣꯏꯅ ꯄꯨꯔꯦꯟꯒ ꯋꯥꯔꯤ ꯁꯥꯟꯅꯧ ꯍꯥꯏꯔꯤꯕꯁꯤ ꯃꯥꯁꯨ ꯃꯔꯝꯗꯨ ꯈꯪꯕꯅ꯫ "ꯍꯣꯏ, ꯍꯣꯏ, ꯆꯦ ꯂꯤꯟꯊꯣꯏ꯫ ꯐꯔꯦ, ꯐꯔꯦ, ꯉꯁꯤꯒꯤꯗꯤ ꯅꯪ ꯅꯊꯧ ꯇꯧꯖꯧꯔꯣꯀꯣ꯫" ꯄ꯭ꯔꯤꯇꯤꯁꯨ ꯍꯣꯏ ꯍꯥꯏꯔꯒ ꯊꯣꯛꯂꯛꯂꯦ꯫ ꯃꯊꯥꯗꯤ ꯁꯥꯔꯦ ꯄꯨꯔꯦꯟꯒ ꯋꯥꯔꯤ ꯁꯥꯒꯅꯤ ꯈꯟꯕꯗ꯫ ꯃꯥꯅ ꯉꯝꯗꯣꯏꯔꯥ ꯅꯠꯇ꯭ꯔꯒ ꯄꯨꯔꯦꯟꯒꯤ ꯋꯥꯍꯪꯗ ꯃꯥ ꯃꯥꯏꯊꯤꯒꯗꯣꯔꯤꯔꯥ? ꯑꯃꯗꯤ ꯇꯧꯔꯅꯤ ꯍꯥꯏꯕ ꯃꯥ ꯈꯪꯉꯤ꯫ "ꯃꯗꯨꯒꯤ ꯅꯨꯄꯥꯗꯨꯒ ꯋꯥꯔꯤ ꯁꯥꯟꯅꯗꯣꯏꯁꯦ ꯇꯟꯗꯤ ꯇꯟꯈ꯭ꯔꯦꯗ ꯑꯩꯕꯣ꯫ ꯀꯣꯊ ꯀꯣꯊꯗꯅ ꯁꯨꯝ ꯍꯪꯗꯅ ꯂꯩꯗꯣꯏꯅꯤ ꯃꯁꯛꯇꯨꯒ꯫ ꯃꯁꯛꯇꯨꯒ ꯉꯥꯡꯊꯣꯔꯛꯏꯗꯨꯒ ꯆꯥꯟꯅꯝ ꯆꯥꯟꯅꯗꯦ꯫" ꯄ꯭ꯔꯤꯇꯤꯅ ꯐꯤꯡꯅ ꯃꯨꯔꯨꯝ ꯃꯨꯔꯨꯝ ꯁꯣꯜꯂꯒ ꯂꯥꯛꯄꯗ, "ꯀꯩꯗꯧꯔꯦ ꯄ꯭ꯔꯤꯇꯤ? ꯆꯤꯟꯗꯨ ꯄꯣꯝꯊꯣꯛꯑꯒ ꯂꯥꯛꯑꯗꯤ? ꯂꯤꯟꯊꯣꯏꯅ ꯆꯩꯔꯛꯏꯔꯣ?" ꯆꯠꯂꯝꯕꯗꯨ ꯆꯞ ꯂꯦꯞꯄꯤ꯫ "ꯀꯩꯝ ꯇꯧꯗꯤꯌꯦ ꯗꯥ ꯐꯥꯏꯔꯦꯟ꯫" ꯐꯥꯏꯔꯦꯟꯁꯨ ꯈꯣꯡꯀꯥꯞ ꯈꯔ ꯄ꯭ꯔꯤꯇꯤꯒꯤ ꯅꯥꯛꯇ ꯊꯥꯡꯖꯤꯜꯂꯛꯏ꯫ "ꯑꯩ ꯅꯉꯣꯟꯗ ꯋꯥ ꯑꯝꯇ ꯍꯥꯏꯒꯦ ꯇꯧꯕꯅꯤ꯫" "ꯀꯩ ꯋꯥꯅꯣ ꯗꯥ ꯐꯥꯏꯔꯦꯟ? ꯅꯪ ꯂꯤꯛꯂꯥꯏꯒ ꯄꯥꯎ ꯐꯥꯎꯅꯕ꯭ꯔꯣ? ꯃꯥꯒꯤ ꯐꯣꯟꯗꯨꯁꯨ ꯑꯣꯐ ꯑꯗꯨꯝ ꯍꯥꯏ꯫" "ꯐꯥꯎꯅꯗꯤꯌꯦ꯫" "ꯀꯩꯗꯧꯔꯖꯥꯠꯅꯣ ꯃꯥꯕꯣ?" "ꯑꯩꯁꯨ ꯈꯪꯗꯦ꯫ ꯃꯥ ꯂꯥꯛꯇꯕꯁꯦ ꯑꯩꯁꯨ ꯅꯨꯡꯉꯥꯏꯇꯦꯅ ꯈꯜꯂꯝꯃꯤꯅꯤ꯫ ꯌꯥꯝ ꯅꯨꯡꯉꯥꯏꯇꯦ꯫ ꯑꯩꯁꯨ ꯃꯣꯏꯔꯣꯝꯗ ꯑꯝꯇꯪꯗꯤ ꯆꯠꯀꯦꯅ ꯈꯟꯕꯅꯤ꯫ ꯐꯔꯦ, ꯐꯔꯦ, ꯅꯪꯒ ꯁꯨꯝ ꯄꯥꯎ ꯐꯥꯎꯅꯕ꯭ꯔꯥꯅ ꯍꯪꯕꯅꯤ꯫ ꯐꯥꯎꯅꯗ꯭ꯔꯒꯗꯤ ꯌꯥꯔꯦꯗ꯫" "ꯑꯗꯨꯗꯤ ꯗꯥ ꯐꯥꯏꯔꯦꯟ, ꯑꯩ ꯑꯃꯨꯛ ꯆꯪꯈꯤꯒꯦꯀꯣ꯫" "ꯍꯣꯏ, ꯍꯣꯏ꯫" ꯅꯨꯃꯤꯗꯥꯡꯗꯨ ꯄꯨꯔꯦꯟ ꯍꯣꯏꯗ ꯄꯨꯟꯅ ꯆꯥꯛ ꯆꯥꯕꯒꯤ ꯃꯌꯥꯝꯗꯣ ꯂꯥꯡꯂꯤ꯫ ꯁꯅꯥꯔꯩꯒ ꯑꯔꯨꯕꯤꯒꯗꯤ ꯉꯥ ꯑꯣꯏꯅ ꯇꯧꯈ꯭ꯔꯦ꯫ ꯑꯔꯨꯕꯤꯁꯨ ꯃꯃꯥ ꯃꯊꯟꯇ ꯅꯨꯡꯉꯥꯏꯔꯣꯏ ꯍꯥꯏꯗꯨꯅ ꯄꯨꯟꯅ ꯆꯥꯃꯤꯟꯅꯔꯤ꯫ ꯃꯈꯣꯏ ꯅꯨꯄꯥ ꯀꯥꯡꯕꯨꯒꯤꯗꯤ ꯉꯥꯅꯨ ꯑꯣꯏꯅ ꯇꯧꯈ꯭ꯔꯦ꯫ ꯃꯩꯔꯥꯕ, ꯊꯧꯕꯥꯝ ꯑꯃꯗꯤ ꯖꯦꯝꯁ ꯃꯈꯣꯏ ꯑꯍꯨꯝꯗꯤ ꯉꯟꯇꯥꯅ ꯅꯤꯁꯥ ꯄꯥꯟꯕ ꯍꯧꯔꯛꯂꯦ꯫ ꯅꯣꯔꯃꯦꯜꯗ ꯐꯥꯎꯕ ꯉꯥꯡꯅꯕ ꯋꯥꯕ ꯃꯥꯒꯤ ꯃꯆꯤꯟꯁꯤ ꯇꯥꯟꯅꯒꯦ ꯉꯝꯗꯕ ꯃꯩꯔꯥꯕꯗꯤ ꯊꯛꯆꯤꯟ ꯆꯥꯁꯤꯟꯈꯤꯕꯗꯨꯅ ꯈꯗꯥꯡ ꯅꯣꯝꯕꯗꯨ ꯁꯨꯡꯂꯦꯞ ꯍꯦꯛ ꯂꯦꯞꯇ꯭ꯔꯦ꯫ ꯄꯨꯔꯦꯟꯗꯤ ꯊꯛꯇꯦ, ꯆꯥꯅꯕ ꯈꯛꯇꯪꯗꯨ ꯆꯥꯏ꯫ ꯍꯦꯝꯕꯁꯨ ꯃꯃꯥꯟꯅꯕ ꯄꯨꯟꯕꯒꯤ ꯄꯦꯛ ꯑꯅꯤ ꯑꯍꯨꯝꯃꯨꯛꯇꯤ ꯄꯥꯏꯈ꯭ꯔꯦ꯫ ꯃꯩꯔꯥꯕꯅ, "ꯇꯥꯃꯣꯆꯧ, ꯅꯅꯥꯎ ꯅꯨꯄꯥꯁꯤ ꯂꯤꯃꯜꯂꯤ, ꯅꯨꯄꯤ ꯊꯤꯖꯤꯟꯕꯤꯔꯣ ꯀꯩꯗꯧꯔꯒꯦ? ꯇꯥꯃꯣꯆꯧꯅ ꯉꯟꯇꯥꯅ ꯃꯆꯤꯟ ꯀꯟꯕꯤ ꯏꯇꯩꯃ ꯑꯃ ꯂꯧꯁꯤꯜꯂꯒ ꯇꯨꯃꯤꯟ ꯂꯩꯊꯣꯛꯏ꯫ ꯅꯅꯥꯎ ꯅꯨꯄꯥꯒꯤꯁꯨ ꯈꯔ ꯈꯜꯂꯨ ꯀꯩꯗꯧꯔꯒꯦ?" ꯋꯥꯊꯤꯅꯤ ꯍꯧꯔꯛꯂꯤꯕꯗꯨ꯫ ꯃꯩꯔꯥꯕꯅꯕꯨ ꯌꯨ ꯉꯥꯎꯔꯒꯗꯤ ꯃꯥꯒꯤ ꯋꯥꯊꯤꯁꯤꯃꯗꯤ ꯁꯣꯏꯗ꯭ꯔꯕꯅꯤ꯫ ꯉꯁꯤꯗꯤ ꯄꯨꯔꯦꯟꯒꯤ ꯇꯥꯈ꯭ꯔꯦ꯫ ꯃꯩꯔꯥꯕꯗꯣ ꯑꯃꯨꯛꯀꯁꯨ ꯃꯈꯥ ꯇꯥꯏ꯫ "ꯑꯁꯨꯛ ꯐꯈ꯭ꯔꯕ, ꯄꯩꯁꯥꯁꯨ ꯅꯝꯊꯤꯈꯩ ꯄꯥꯏꯔꯤꯕ ꯑꯩꯒꯤ ꯃꯔꯨꯞ ꯄꯨꯔꯦꯟ ꯍꯨꯟꯗꯣꯛꯑꯝꯃꯒ ꯆꯠꯈꯤꯕ ꯄꯪꯉꯤꯗꯀꯣ ꯖꯨꯂꯤ ꯏꯕꯦꯝꯃ ꯅꯪꯁꯦ꯫ ꯑꯩꯅꯒ ꯅꯨꯄꯤ ꯑꯣꯏꯔꯝꯃꯒꯗꯤ ꯅꯝꯗꯅ ꯂꯩꯁꯟꯒꯗꯧꯅꯦ꯫" ꯖꯦꯝꯁꯅ ꯑꯃꯨꯛ ꯃꯈꯥ ꯇꯥꯏ꯫ "ꯗ꯭ꯔꯦꯁꯀꯁꯦ 2000 ꯆꯞꯄꯤꯅ ꯁꯦꯠꯇ꯭ꯔꯗꯤ ꯌꯥꯗꯕꯒꯤ ꯐꯤꯕꯝꯅꯤꯅꯦ꯫ ꯑꯍꯦꯟꯕ ꯌꯥꯝ ꯄꯥꯝꯕ꯭ꯔꯥ ꯍꯥꯏꯕꯕꯨ ꯅꯃꯥꯏꯗꯨꯅ 2000 ꯆꯞꯄꯤ ꯕꯟꯗꯜꯅ ꯀꯟꯒꯗꯧꯅꯤ꯫" ꯊꯧꯕꯁꯨ ꯅꯤꯁꯥ ꯄꯥꯜꯂꯕꯅꯤꯅ ꯃꯥꯁꯨ ꯍꯥꯏꯔꯛꯏ꯫ "ꯑꯩ, ꯃꯗꯨꯒꯤ ꯅꯨꯄꯤꯗꯨ ꯂꯣꯏꯅꯕ ꯌꯥꯕ ꯅꯠꯇꯦꯀꯣ꯫ ꯒ꯭ꯌꯥꯟ ꯇꯥꯕꯤ, ꯃꯁꯛ ꯐꯖꯕꯤ, ꯂꯝꯆꯠ ꯐꯖꯕꯤ, ꯑꯁꯦꯡꯕ ꯅꯨꯄꯤ, ꯅꯨꯄꯤ ꯌꯥꯝ ꯂꯩꯀꯣ ꯏꯅꯥꯎꯁꯥ꯫" ꯄꯨꯔꯦꯟꯅ, "ꯅꯣꯏ ꯀꯌꯥꯝ ꯀꯨꯏꯅ ꯐꯝꯈꯤꯒꯦ ꯍꯥꯏꯕꯅꯣ? ꯋꯥꯊꯤ ꯇꯧꯔꯒ ꯆꯥꯛꯁꯤ ꯆꯥꯔꯒꯨꯝꯁꯦ ꯍꯥꯏꯔꯣ?" ꯃꯩꯔꯥꯕꯗꯨ ꯇꯞꯂꯤ ꯇꯞꯂꯤ ꯃꯈꯣꯜ ꯃꯋꯥꯒꯗꯣ ꯍꯥꯏꯐꯦꯠ ꯆꯥꯎꯈꯠꯂꯒ ꯍꯥꯏꯔꯛꯏ꯫ "ꯀꯩꯅꯣ? ꯆꯥꯛꯁꯤꯕꯨ ꯌꯨ ꯉꯥꯎꯕ ꯑꯩꯈꯣꯏꯅ ꯊꯤꯌꯨ ꯍꯥꯏꯕ꯭ꯔꯣ? ꯅꯠꯇꯦ, ꯌꯨꯝꯗ ꯂꯥꯛꯄ ꯃꯤꯅ ꯁꯦꯕꯥ ꯁꯦꯕꯤ ꯂꯣꯏꯅꯃꯛ ꯇꯧ ꯍꯥꯏꯔꯤꯔꯕ? ꯍꯥ? ꯑꯣ, ꯌꯥꯔꯦ, ꯌꯥꯔꯦ, ꯑꯩꯅ ꯂꯥꯟꯕ ꯉꯥꯛꯇꯅꯤ꯫ ꯃꯥꯏ ꯃꯆꯤꯟꯁꯦ ꯑꯩꯅ ꯀꯄꯥꯟꯅꯕ ꯉꯝꯖꯄꯣꯠ ꯅꯠꯇꯦꯕ꯫ ꯍꯦꯝꯕ, ꯆꯥꯛ ꯌꯦꯟꯁꯥꯡꯁꯦ ꯑꯝꯇ ꯁꯦꯝꯅꯕ ꯇꯧꯁꯦ꯫" ꯍꯦꯝꯕꯒ ꯄꯨꯔꯦꯟꯒꯁꯨ ꯆꯥꯛ ꯏꯁꯤꯡꯗꯨ ꯊꯤꯔꯒ ꯃꯔꯨꯞꯁꯤꯡꯗꯨꯒ ꯄꯨꯟꯅ ꯆꯥꯛ ꯆꯥꯃꯤꯟꯅꯔꯦ꯫ ꯂꯣꯏꯕꯒ ꯋꯥꯔꯤ ꯋꯥꯇꯥꯏ ꯉꯥꯏꯍꯥꯛ ꯇꯧꯔꯒ ꯃꯔꯨꯞ ꯑꯍꯨꯝꯗꯨꯁꯨ ꯆꯠꯅꯅꯕꯒꯤ ꯊꯣꯛꯂꯛꯏ꯫ ꯍꯦꯝꯕꯅ ꯃꯔꯨꯞ ꯑꯅꯤꯗꯨꯕꯨ ꯃꯌꯨꯝ ꯃꯌꯨꯝꯗ ꯊꯅꯝꯂꯒ ꯃꯥꯁꯨ ꯃꯌꯨꯝꯗ ꯍꯟꯈ꯭ꯔꯦ꯫ ꯃꯊꯪꯒꯤ ꯅꯨꯃꯤꯠꯅꯤ꯫ ꯍꯦꯝꯕꯒꯤ ꯃꯃꯥ ꯏꯔꯩꯃꯗꯨ ꯃꯆꯥꯒꯤ ꯀꯥꯗ ꯆꯪꯂꯛꯏ꯫ ꯍꯦꯝꯕꯁꯨ ꯊꯕꯛ ꯆꯠꯀꯗꯧꯕꯒꯤ ꯂꯣꯏꯁꯟꯗꯨꯅ ꯂꯩꯔꯝꯃꯤ꯫ "ꯀꯗꯥꯏꯗ ꯆꯠꯇꯧꯔꯦ ꯉꯟꯇꯥꯅ?" "ꯍꯌꯦꯡ ꯍꯣꯇꯦꯜ ꯁꯪꯒꯥꯕꯒꯤ ꯀꯩ ꯀꯩꯅꯣ ꯈꯔ ꯌꯦꯡꯒꯦ ꯇꯧꯕꯅꯤ꯫" "ꯑꯩꯅ ꯅꯪꯉꯣꯟꯗ ꯅꯣꯏ ꯃꯥꯃ ꯍꯣꯏ ꯐꯥꯎꯕꯗꯪ ꯊꯤꯜꯂꯝꯃꯨ ꯍꯥꯏꯔꯒ꯫" "ꯑꯁ, ꯌꯥꯔꯣꯏ ꯏꯃꯥ, ꯑꯩ ꯊꯦꯡꯉꯤ, ꯀꯣꯟꯅ ꯆꯠꯂꯣ꯫" "ꯀꯣꯟꯅ ꯆꯠꯄ ꯌꯥꯗꯕꯒꯤꯅꯤꯅꯦ꯫ ꯅꯅꯦꯅꯁꯨꯅꯦ ꯅꯪꯒ ꯋꯥꯔꯤ ꯑꯃ ꯁꯥꯟꯅꯗꯧꯕ ꯂꯩ ꯍꯥꯏꯕꯅꯤꯀꯣ꯫" "ꯉꯁꯤꯒꯤꯗꯤ ꯌꯥꯔꯔꯣꯏꯕ, ꯀꯣꯟꯅ ꯆꯠꯂꯁꯦꯕ꯫" "ꯀꯌꯥꯝꯗꯤ ꯀꯨꯏꯔꯦ ꯅꯪꯅ ꯅꯣꯏ ꯃꯥꯃ ꯍꯣꯏꯗ ꯆꯠꯈꯤꯗ꯭ꯔꯤꯕ ꯃꯇꯝꯁꯦ? ꯑꯩꯁꯨ ꯏꯄꯥꯝꯅꯤ, ꯌꯨꯝꯗ ꯆꯠꯅꯤꯡꯉꯤꯅꯤ꯫ ꯅꯪ ꯑꯃ ꯂꯩ ꯍꯥꯏꯗꯅ ꯑꯩꯕꯨ ꯀꯔꯤ ꯀꯥꯟꯅꯔꯤꯒꯦ? ꯅꯣꯡꯃꯇꯁꯨ ꯄꯨꯕ ꯅꯠꯇꯕ꯫ ꯁꯦꯜ ꯃꯌꯥꯝ ꯑꯃ ꯇꯥꯁꯤꯜꯂꯒ ꯅꯪ ꯀꯩꯗꯧꯒꯦ ꯍꯥꯏꯕꯅꯣꯕ? ꯍꯥ? ꯅꯨꯄꯤ ꯑꯃꯇꯁꯨ ꯊꯤꯌꯨ ꯌꯥꯗꯦ ꯍꯥꯏꯕꯅꯤꯗ꯫" "ꯑꯩꯈꯣꯏ ꯃꯥꯁꯤꯗꯤꯕ, ꯆꯠꯂꯝꯗꯥꯏꯁꯤꯗ ꯍꯧꯔꯗꯕꯅꯤ ꯃꯥꯏ ꯍꯧꯅꯕꯤꯁꯦ꯫" "ꯉꯥꯡꯗꯕ ꯌꯥꯔꯤꯕ꯭ꯔꯣ? ꯍꯅꯨꯔꯕ ꯑꯩꯉꯣꯟꯗ ꯅꯪꯅ ꯎꯀꯥꯏ ꯇꯛꯇꯅ ꯂꯩꯔꯦ꯫ ꯌꯨꯝꯁꯤꯗ ꯍꯦꯜꯄꯔ ꯑꯃ ꯊꯝꯁꯦ ꯍꯥꯏꯔꯒꯁꯨ ꯍꯩꯅꯗꯦꯒ ꯄꯥꯝꯗꯦꯒ꯫ ꯅꯠꯇꯦ, ꯑꯩꯕꯨ ꯁꯨꯃꯥꯏꯅ ꯀꯌꯥꯝ ꯀꯨꯏꯅ ꯊꯝꯈꯤꯒꯦ ꯍꯥꯏꯔꯤꯅꯣꯕ? ꯍꯥ?" "ꯍꯣꯏꯁꯦ, ꯍꯣꯏꯁꯦ꯫ ꯏꯃꯥꯅ ꯍꯦꯜꯄꯔ ꯌꯥꯝ ꯄꯥꯝꯃꯒꯅ ꯑꯩ ꯍꯦꯜꯄꯔ ꯑꯃ ꯊꯤꯔꯒꯦ꯫" "ꯍꯦꯜꯄꯔ ꯅꯠꯇꯦꯅꯦ, ꯏꯃꯥꯅ ꯄꯥꯝꯃꯤꯗꯤ꯫" "ꯑꯗꯨꯗꯤ ꯏꯃꯥꯅ ꯄꯥꯝꯃꯤꯁꯤ ꯀꯩꯅꯣ?" "ꯏꯃꯧ, ꯑꯩꯒꯤ ꯏꯃꯧ ꯑꯃ ꯄꯥꯝꯃꯤ꯫ ꯃꯗꯨ ꯑꯣꯏꯅꯅꯦ ꯅꯪꯅ ꯏꯃꯥꯗ ꯄꯤꯒꯗꯧꯕꯅꯤ꯫" "ꯏꯃꯥ, ꯃꯗꯨꯒꯤ ꯋꯥꯗꯨ ꯑꯃꯨꯛ ꯍꯟꯅ ꯍꯧꯗꯣꯔꯛꯀꯅꯨꯀꯣ꯫ ꯅꯆꯥ ꯇꯁꯦꯡꯅ ꯃꯗꯨꯒꯤ ꯈꯣꯡꯊꯥꯡ ꯑꯗꯨꯗ ꯑꯃꯨꯛ ꯍꯟꯅ ꯊꯥꯡꯖꯤꯟꯕ ꯄꯥꯝꯗ꯭ꯔꯦ꯫" ꯏꯔꯩꯃꯁꯨ ꯈꯔ ꯐꯤꯡꯒꯠꯂꯛꯂꯒ, "ꯀꯔꯤꯒꯤ ꯄꯥꯝꯗꯕꯅꯣ? ꯅꯪ ꯅꯁꯥꯁꯦ ꯅꯍꯥꯅꯤꯅꯦ꯫ ꯑꯗꯨꯁꯨ ꯃꯇꯤꯛ ꯆꯥꯔꯕ, ꯁꯦꯜ ꯊꯨꯝꯗ, ꯂꯝꯆꯠꯇ ꯁꯥꯖꯠꯇ ꯋꯥꯠꯇ꯭ꯔꯕ꯫ ꯍꯧꯈ꯭ꯔꯕ ꯊꯧꯗꯣꯛ ꯑꯃꯒꯤꯗꯃꯛꯇ ꯌꯨꯝꯁꯤꯒꯤ ꯆꯥꯔꯣꯜ ꯁꯨꯔꯣꯜ ꯃꯨꯠꯄꯗꯤ ꯌꯥꯔꯣꯏ꯫ ꯑꯊꯨꯕ ꯃꯇꯝꯗꯅꯦ, ꯅꯁꯥꯅ ꯅꯪꯅ ꯄꯥꯝꯖꯕ ꯅꯨꯄꯤ ꯑꯃ ꯌꯨꯝꯁꯤꯗ ꯃꯧ ꯑꯣꯏꯅ ꯄꯨꯁꯤꯜꯂꯛꯀꯗꯧꯕꯅꯤ꯫ ꯅꯠꯇ꯭ꯔꯒ ꯏꯃꯥꯅ ꯄꯥꯝꯖꯕ ꯏꯃꯧ ꯑꯃ ꯊꯤꯒꯅꯤ꯫ ꯃꯗꯨꯗ ꯅꯪꯅꯅꯦ, ꯄꯥꯝꯃꯤ ꯄꯥꯝꯗꯦ, ꯌꯥꯏ ꯌꯥꯗꯦ ꯍꯥꯏꯕꯁꯨ ꯌꯥꯔꯣꯏ꯫ ꯀꯔꯤꯒꯨꯝꯕ ꯃꯗꯨꯗ ꯅꯪꯅ ꯏꯃꯥꯒꯤ ꯋꯥꯕꯨ ꯍꯦꯛꯇꯣꯛꯂꯕ, ꯅꯨꯃꯤꯠꯇꯨꯗ ꯅꯪ ꯏꯃꯥꯒꯤ ꯑꯔꯣꯏꯕ ꯁꯛꯐꯝ ꯑꯣꯏꯅ ꯎꯕ ꯐꯪꯒꯗꯧꯕꯅꯤ, ꯈꯪꯉꯨꯀꯣ꯫" ꯑꯁꯤ ꯍꯥꯏꯔꯝꯂꯒ ꯏꯔꯩꯃꯗꯨ ꯀꯥꯗꯒꯤ ꯊꯣꯛꯈ꯭ꯔꯦ꯫ ꯍꯦꯝꯕ ꯃꯊꯥ ꯁꯥꯅ ꯂꯩꯍꯧꯏ꯫ ꯃꯃꯥꯅ ꯊꯝꯂꯝꯕ ꯋꯥꯐꯝ ꯑꯗꯨꯁꯨ ꯑꯀꯟꯕ ꯋꯥꯍꯩꯅꯤ꯫ ꯃꯃꯥꯒꯤ ꯋꯥꯗꯨꯗ ꯌꯥꯔꯨꯔꯒꯅ ꯀꯔꯤ ꯑꯣꯏꯕ, ꯌꯥꯗ꯭ꯔꯒꯅ ꯑꯃꯨꯛ ꯀꯔꯤ ꯊꯣꯛꯄ? ꯈꯟꯐꯝ ꯈꯪꯗ ꯐꯃꯨꯡ ꯃꯆꯤꯗꯨꯗ ꯐꯝꯊꯔꯛꯏ꯫ ꯑꯁꯨꯝꯅꯁꯨ ꯈꯜꯂꯤ, "ꯑꯩꯅ ꯍꯧꯖꯤꯛ ꯇꯧꯒꯗꯣꯏꯁꯤꯕꯨ ꯀꯩꯅꯣ? ꯏꯃꯥꯒꯤ ꯌꯥꯊꯪꯁꯤ ꯌꯥꯔꯒꯅ ꯃꯥ ꯃꯍꯥꯛꯇ ꯁꯛꯈꯤꯕ ꯋꯥꯁꯛꯄꯨ ꯀꯥꯏꯔꯗ꯭ꯔꯥ? ꯑꯗꯨꯁꯨ ꯑꯩꯅ ꯑꯁꯨꯛ ꯅꯨꯡꯁꯤꯖꯕꯤ ꯃꯍꯥꯛꯇ꯫ ꯀꯔꯤꯒꯨꯝꯕ ꯌꯥꯗ꯭ꯔꯒꯅ ꯏꯃꯥꯅ ꯍꯥꯏꯔꯝꯂꯤꯕ ꯋꯥꯐꯝꯗꯨꯅ ꯑꯩꯕꯨ ꯃꯃꯥ ꯍꯥꯠꯄꯒꯤ ꯃꯤꯡꯊꯣꯜ꯫ ꯃꯈꯨꯠ ꯑꯅꯤꯗꯨꯅ ꯃꯃꯥꯏꯗꯨꯗ ꯈꯨꯝꯖꯤꯜꯂꯒ ꯃꯊꯥ ꯁꯥꯅ ꯐꯝꯂꯤ꯫ ꯏꯔꯩꯃꯁꯨ ꯃꯥꯒꯤ ꯄꯣꯛꯅꯐꯝ ꯃꯄꯥꯝ ꯂꯝꯗꯝꯗ ꯂꯥꯛꯂꯝꯃꯤ꯫ ꯀꯨꯏꯔꯕꯒꯤ ꯇꯨꯡꯗ ꯉꯁꯤ ꯃꯄꯥꯝꯗ ꯂꯥꯛꯄꯁꯤꯗ ꯃꯄꯨꯛꯅꯤꯡꯗꯨ ꯅꯨꯡꯁꯤꯕ ꯄꯣꯛꯏ꯫ ꯑꯀꯣꯏꯕ ꯏꯪꯈꯣꯜ ꯃꯅꯤꯡ ꯃꯌꯥꯒꯗꯨ ꯍꯥꯏꯐꯦꯠ ꯆꯠ ꯆꯠꯇꯨꯅ ꯌꯦꯡꯉꯤ ꯏꯔꯩꯃꯗꯨ꯫ "ꯏꯅꯝꯃ!" ꯀꯧꯔꯛꯂꯤꯕꯗꯨꯗ ꯏꯔꯩꯃ ꯑꯣꯟꯊꯣꯛꯇꯨꯅ ꯌꯦꯡꯂꯛꯏ꯫ ꯃꯤꯈꯨꯕꯤꯁꯨ ꯏꯔꯩꯃꯒꯤ ꯃꯅꯥꯛꯇ ꯆꯪꯁꯤꯜꯂꯛꯏ꯫ "ꯀꯩꯅꯣ, ꯂꯥꯛꯏ ꯈꯣꯠꯂꯤ ꯀꯥꯏꯅꯒ ꯑꯃꯠꯇ ꯍꯥꯏꯔꯛꯇ꯭ꯔꯤꯁꯤꯕꯣ?" "ꯏꯄꯥꯝ ꯂꯝꯗꯝꯁꯦ ꯀꯨꯏꯔꯦ ꯂꯥꯛꯈꯤꯗꯕ꯫ ꯉꯁꯤ ꯂꯥꯛꯄꯁꯤꯗ ꯁꯨꯝ ꯀꯃꯥꯏ ꯀꯃꯥꯏ ꯇꯧꯔꯤꯒ ꯍꯥꯏꯗꯅꯅꯦ ꯌꯦꯡꯉꯤꯅꯤ꯫ ꯑꯩꯈꯣꯏ ꯃꯨꯛꯇꯥꯕꯨ ꯂꯩꯈꯤꯕ꯭ꯔꯣ?" "ꯂꯩꯇꯦ ꯏꯅꯝꯃ, ꯊꯕꯛ ꯆꯠꯊꯣꯛꯈꯤ꯫ ꯂꯥꯛꯑꯣ, ꯏꯃꯨꯡ ꯆꯪꯅꯕ ꯇꯧꯁꯤ꯫" ꯑꯅꯤꯗꯨꯁꯨ ꯏꯃꯨꯡꯗ ꯄꯨꯟꯅ ꯆꯪꯂꯛꯇꯨꯅ ꯐꯝꯃꯤ꯫ ꯃꯤꯈꯨꯕꯤꯅ, "ꯉꯁꯤꯗꯤ ꯏꯅꯝꯃ ꯆꯥꯛꯀ ꯆꯥꯔꯒ ꯍꯟꯈ꯭ꯔꯣꯀꯣ꯫" "ꯍꯟꯈ꯭ꯔꯗꯧꯕꯅꯤ꯫ ꯑꯩꯈꯣꯏꯗ ꯂꯩꯔꯤꯕ ꯄꯥꯈꯪ ꯁꯥꯔꯤꯗꯣ ꯃꯥ ꯃꯥꯏꯅ ꯆꯔꯥ ꯍꯦꯟꯖꯁꯅꯤ ꯉꯁꯤ꯫ ꯃꯇꯥꯡ ꯆꯥꯅ ꯑꯩꯈꯣꯏ ꯍꯦꯝꯕꯒꯤ ꯋꯥ ꯄꯜꯂꯛꯂꯤꯉꯩꯁꯤꯗ ꯑꯩꯁꯨꯅꯦ ꯃꯥꯒꯤ ꯋꯥ ꯑꯃ ꯍꯧꯗꯣꯛꯀꯦ꯫" "ꯀꯔꯤ ꯋꯥꯅꯣ? ꯍꯦꯛꯇ ꯍꯥꯏꯌꯨꯅꯦ ꯅꯪꯕꯣ꯫ ꯑꯐꯕ ꯊꯕꯛꯄꯨ ꯑꯣꯏꯔꯒꯗꯤ ꯍꯦꯛꯇ ꯄꯥꯡꯊꯣꯛꯁꯤꯅꯦ꯫" "ꯑꯩꯒ ꯄꯣꯛꯃꯤꯟꯅꯕ ꯏꯆꯦꯒꯤ ꯃꯆꯥꯅꯨꯄꯤ ꯑꯃ ꯂꯩꯌꯦ꯫ ꯃꯗꯨ ꯑꯩꯈꯣꯏ ꯍꯦꯝꯕꯒꯤ ꯍꯥꯏꯅꯕꯤꯔꯁꯤꯗꯅ꯫" ꯋꯥꯁꯤꯗ ꯏꯔꯩꯃꯗꯨ ꯍꯦꯟꯅ ꯊꯋꯥꯏ ꯌꯥꯎꯁꯤꯜꯂꯛꯏ꯫ "ꯍꯩꯁ, ꯑꯗꯨꯗꯤꯅꯦ ꯃꯇꯥꯡ ꯌꯥꯝ ꯆꯥꯔꯦ꯫ ꯃꯤꯈꯨꯕꯤ, ꯏꯅꯝꯃꯁꯨꯅꯦ ꯑꯩꯈꯣꯏ ꯍꯦꯝꯕꯒꯤ ꯈꯟꯕꯗ ꯃꯊꯥ ꯌꯥꯝ ꯁꯥꯔꯕꯅꯤꯅꯦ꯫ ꯅꯨꯄꯤ ꯃꯆꯥꯗꯨꯕꯨ ꯆꯍꯤ ꯀꯌꯥ ꯁꯨꯔꯒꯦ? ꯃꯃꯥ ꯃꯄꯥ ꯁꯨꯅ ꯂꯩꯔꯤꯕ꯭ꯔꯥ? ꯏꯅꯝꯃꯗ ꯁꯦꯡꯅ ꯑꯝꯇ ꯍꯥꯏꯌꯨꯁꯦ꯫" "ꯆꯍꯤꯕꯨꯗꯤ 24 ꯁꯨꯕꯗ ꯉꯥꯏꯔꯤꯗ꯫ ꯏꯆꯦꯒ ꯏꯇꯩꯒꯗꯨꯁꯨ ꯉꯟꯇꯥꯅ ꯂꯩꯈꯤꯗ꯭ꯔꯦ꯫ ꯃꯅꯥꯎꯅꯨꯄꯥꯒ ꯃꯥꯒ ꯈꯛꯇ ꯍꯧꯖꯤꯛ ꯂꯩꯕꯅꯤ꯫ ꯑꯗꯨꯒꯤꯗꯤꯅꯦ, ꯏꯅꯝꯃ ꯀꯩꯁꯨ ꯊꯣꯏꯗꯣꯛꯇꯦ꯫ ꯏꯅꯝꯃꯒꯤ ꯍꯥꯏꯕꯕꯨ ꯃꯁꯛ ꯐꯖꯕ, ꯆꯥꯛ ꯏꯟꯁꯥꯡ ꯊꯣꯡꯕ ꯍꯩꯕ, ꯌꯨꯝ ꯀꯣꯏꯕ ꯍꯩꯕꯤꯗꯨꯅꯤꯅꯦ꯫" "ꯏꯅꯝꯃ, ꯑꯗꯨꯒꯤꯗꯤꯅꯦ ꯀꯔꯤꯝꯇ ꯍꯦꯛ ꯋꯥꯠꯇ꯭ꯔꯕꯅꯤ꯫ ꯃꯁꯛ ꯍꯥꯏꯔꯦ ꯗꯃꯥꯗ ꯍꯦꯛ ꯐꯖꯩ꯫ ꯆꯥꯛ ꯏꯟꯁꯥꯡꯁꯨꯅꯦ ꯉꯥꯔꯤ ꯍꯥꯞꯇꯕꯤ ꯁꯧꯒ꯭ꯔꯤ ꯐꯥꯎꯕ ꯍꯦꯛ ꯍꯥꯎꯋꯦꯗꯨꯅꯤ ꯇꯧꯔꯤꯁꯦ꯫ ꯄꯤꯛꯂꯤꯉꯩꯗꯒꯤ ꯃꯃꯥ ꯃꯄꯥ ꯉꯟꯅ ꯀꯥꯏꯅꯗꯅ ꯌꯨꯝꯗꯣ ꯃꯥꯅ ꯄꯨꯔꯛꯂꯤꯕꯅꯤ꯫ ꯌꯨꯝ ꯀꯣꯏꯕꯒꯤ ꯍꯥꯏꯔꯨꯔꯒꯗꯤꯅꯦ, ꯌꯥꯝ ꯁꯥꯊꯤꯅ ꯍꯩꯈ꯭ꯔꯦꯀꯣ ꯏꯅꯝꯃ꯫" "ꯑꯁ, ꯏꯅꯝꯃꯗꯤ ꯄꯦꯜꯂꯦ ꯃꯤꯈꯨꯕꯤ, ꯅꯪꯒꯤ ꯋꯥꯔꯤꯁꯦ꯫ ꯏꯃꯤꯠꯃꯛꯅ ꯎꯗ꯭ꯔꯒꯁꯨ ꯅꯨꯄꯤ ꯃꯆꯥꯗꯣ ꯑꯩ ꯏꯃꯧ ꯑꯣꯏꯕ ꯄꯥꯝꯃꯤ꯫ ꯀꯩꯁꯨ ꯊꯣꯏꯗꯣꯛꯄ ꯅꯠꯇꯦꯗ, ꯏꯃꯧ ꯑꯣꯏꯕ ꯀꯥꯏꯗꯦ꯫ ꯅꯪꯅꯁꯨ ꯈꯪꯕ ꯃꯁꯤꯅ ꯑꯗꯨꯝ ꯐꯔꯦꯅꯦ ꯃꯤꯈꯨꯕꯤ꯫ ꯑꯇꯩ ꯂꯥꯏꯔꯤ, ꯅꯨꯄꯤ ꯃꯆꯥꯗꯨꯒꯤ ꯃꯃꯤꯡꯕꯨ ꯀꯔꯤ ꯀꯧꯒꯦ?" "ꯂꯤꯛꯂꯥꯏ ꯀꯧꯏ ꯏꯅꯝꯃ꯫" "ꯍꯥ? ꯂꯤꯛꯂꯥꯏ ꯍꯥꯏꯕ? ꯃꯤꯡꯁꯨ ꯐꯖꯩ, ꯃꯁꯛꯁꯨ ꯁꯣꯏꯗꯅ ꯐꯖꯔꯝꯒꯅꯤ꯫ ꯏꯅꯝꯃꯗꯤ ꯑꯣꯟꯊꯣꯛꯅ ꯌꯦꯡꯅꯤꯡꯈ꯭ꯔꯦꯗ ꯃꯁꯛꯇꯣ꯫ ꯑꯩꯈꯣꯏꯒꯤꯁꯤꯗ ꯃꯆꯤꯟ ꯃꯧꯄ꯭ꯋꯥꯗꯣ ꯄꯨꯟꯅ ꯂꯩꯔꯤꯌꯦ꯫ ꯉꯥꯏꯍꯥꯛ ꯂꯩꯔꯗꯤ ꯍꯜꯂꯛꯑꯅꯤ꯫" "ꯍꯥꯏꯃ, ꯀꯔꯤꯅꯣꯅꯦ ꯍꯥꯏꯔꯤꯁꯤꯕꯣ? ꯑꯩꯅ ꯉꯔꯥꯡ ꯃꯪ ꯌꯥꯝ ꯅꯨꯡꯉꯥꯏꯔꯝꯃꯤ ꯍꯥꯏꯔꯤꯁꯤꯗꯤ ꯇꯥꯏꯕꯪꯗ ꯊꯣꯛꯂꯔꯦꯗꯅ꯫ ꯀꯗꯥꯏꯅꯣ? ꯅꯨꯄꯤ ꯃꯆꯥꯗꯣ ꯑꯝꯇ ꯀꯧꯊꯣꯔꯛꯑꯣ, ꯏꯅꯝꯃ ꯃꯁꯛꯇꯣ ꯌꯦꯡꯒꯦꯅꯦ꯫" ꯃꯤꯈꯨꯕꯤꯗꯣ ꯅꯣꯛꯂꯛꯂꯝꯃꯤ꯫ "ꯏꯅꯝꯃ, ꯑꯩꯈꯣꯏ ꯂꯤꯛꯂꯥꯏꯗꯣ ꯍꯦꯝꯕꯒꯤ ꯐꯦꯛꯇ꯭ꯔꯤꯗꯨꯗ ꯊꯕꯛ ꯇꯧꯕꯅꯤ, ꯊꯕꯛ ꯆꯠꯈꯤ, ꯍꯜꯂꯛꯑꯅꯤꯌꯦ꯫" "ꯀꯔꯤꯅꯣꯅꯦ ꯍꯥꯏꯔꯤꯁꯤꯕꯣ? ꯃꯤꯈꯨꯕꯤ, ꯅꯪꯒꯤꯁꯤꯕꯣ ꯑꯁꯦꯡꯕ꯭ꯔꯣ?" "ꯑꯁꯦꯡꯕꯅꯤ ꯏꯅꯝꯃ꯫" "ꯑꯗꯨꯗꯤ ꯑꯩꯈꯣꯏ ꯍꯦꯝꯕꯅꯁꯨ ꯁꯣꯏꯗꯅ ꯃꯁꯛ ꯈꯪꯉꯝꯃꯅꯤꯕꯣ?" "ꯈꯪꯉꯝꯃꯅꯤꯌꯦ꯫ ꯐꯦꯛꯇ꯭ꯔꯤꯒꯤ ꯑꯣꯏꯔꯒꯗꯤ ꯄꯨꯡ 4:30ꯗ ꯃꯇꯝ ꯂꯣꯏꯕꯅꯤ꯫ ꯍꯧꯖꯤꯛꯄꯨ ꯄꯨꯡ ꯀꯌꯥ ꯇꯥꯒꯗꯧꯔꯦꯅꯦ?" ꯃꯤꯈꯨꯕꯤ ꯃꯥꯒꯤ ꯐꯣꯟꯗꯨꯗ ꯌꯦꯡꯂꯒ, "5 ꯇꯥꯒꯗꯧꯔꯦ, ꯌꯧꯔꯛꯑꯅꯤ ꯏꯅꯝꯃ꯫" ꯍꯥꯏꯕꯒ ꯇꯧꯕꯒ ꯂꯤꯛꯂꯥꯏꯅ ꯃꯤꯈꯨꯕꯤꯕꯨ ꯀꯧ ꯀꯧꯗꯨꯅ ꯆꯪꯉꯛꯏ꯫ "ꯏꯅꯝꯆꯥ! ꯏꯅꯝꯆꯥ! ꯏꯅꯝꯆꯥ ꯁꯣꯝꯗ ꯂꯩꯌꯦ, ꯆꯪꯉꯣ, ꯆꯪꯉꯣ꯫" ꯂꯤꯛꯂꯥꯏꯁꯨ ꯃꯤꯈꯨꯕꯤꯅ ꯈꯨꯝꯂꯛꯈꯤꯕ ꯀꯥ ꯑꯗꯨꯗ ꯆꯪꯂꯛꯏ꯫ "ꯏꯅꯝꯆꯥ꯫" ꯂꯤꯛꯂꯥꯏꯅ ꯀꯥꯗꯨꯗ ꯍꯦꯛ ꯆꯪꯂꯛꯄꯒ ꯏꯔꯩꯃꯗꯣ ꯐꯨꯛ ꯍꯧꯒꯠꯂꯒ ꯉꯛꯅ ꯌꯦꯡꯂꯛꯏ꯫